ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ ꯂꯥꯛꯀꯅꯤ ꯅꯨꯡꯉꯥꯏꯕ ꯃꯇꯝ ꯑꯩꯈꯣꯏꯒꯤꯁꯨ ꯂꯥꯛꯀꯅꯤ ꯅꯨꯡꯉꯥꯏꯕ ꯃꯇꯝ ꯑꯩꯈꯣꯏꯒꯤꯁꯨ ꯍꯣꯠꯅꯁꯤ ꯑꯩꯈꯣꯏ ꯅꯤꯡꯍꯟꯅꯗꯅ ꯅꯨꯡꯉꯥꯏꯕꯁꯦ ꯑꯩꯈꯣꯏꯒꯤꯁꯨ ꯌꯥꯎꯔꯤ ꯊꯥꯕꯜ ꯃꯉꯥꯜ ꯅꯪꯁꯨ ꯆꯪꯈꯤꯅꯨ ꯄꯦꯟꯅ ꯌꯦꯡꯖꯒꯦ ꯏꯆꯜꯒꯤ ꯁꯛꯇꯝꯁꯦ ꯊꯥꯕꯜ ꯃꯉꯥꯜ ꯅꯪꯁꯨ ꯆꯪꯈꯤꯅꯨ ꯄꯦꯟꯅ ꯌꯦꯡꯖꯒꯦ ꯏꯆꯜꯒꯤ ꯁꯛꯇꯝꯁꯦ ꯇꯤꯡꯒꯅꯤ ꯄꯥꯝꯕꯣꯝ ꯅꯕꯨꯡꯅ ꯅꯪꯒꯤ ꯇꯤꯡꯒꯅꯤ ꯄꯥꯝꯕꯣꯝ ꯅꯕꯨꯡꯅ ꯅꯪꯒꯤ ꯄꯣꯊꯥꯗꯨꯅ ꯂꯩꯔꯅꯨ ꯍꯟꯒꯅꯨ ꯊꯧꯅ 이철기 거리 원리하여 ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ ꯂꯥꯛꯀꯅꯤ ꯅꯨꯡꯉꯥꯏꯕ ꯃꯇꯝ ꯑꯩꯈꯣꯏꯒꯤꯁꯨ ꯂꯥꯛꯀꯅꯤ ꯅꯨꯡꯉꯥꯏꯕ ꯃꯇꯝ ꯑꯩꯈꯣꯏꯒꯤꯁꯨ ꯍꯣꯠꯅꯁꯤ ꯑꯩꯈꯣꯏ